ꯄꯦꯁꯤꯞꯇꯒꯤ ꯑꯦꯛꯇꯤꯞꯇ ꯑꯣꯜꯂꯛꯄꯁꯦ ꯑꯩ ꯁꯤꯝꯄꯜꯗꯁꯨ ꯇꯧꯈ꯭ꯔꯦ, ꯑꯗꯒꯤ ꯀꯩꯅꯣꯗꯁꯨ, ꯏꯝꯄꯦꯔꯦꯇꯤꯞ ꯁꯦꯟꯇꯦꯟꯁꯇꯁꯨ ꯇꯧꯈ꯭ꯔꯦ, ꯑꯗꯒꯤ ꯀꯣꯏꯁꯟ ꯁꯦꯟꯇꯦꯟꯁ ꯑꯃꯇꯪ ꯌꯥꯎꯔꯝꯃꯅꯤ ꯁꯤꯗ ꯀꯣ꯫ ꯁꯤꯒꯤ ꯚꯤꯗꯤꯑꯣꯁꯤꯗ ꯀꯣꯏꯁꯟ ꯁꯦꯟꯇꯦꯟꯁ ꯌꯥꯎꯔꯛꯑꯅꯤ, ꯏꯝꯄꯦꯔꯦꯇꯤꯞ ꯌꯥꯎꯔꯛꯑꯅꯤ, ꯑꯗꯨꯒ ꯅꯦꯒꯦꯇꯤꯞ ꯑꯃꯒ ꯌꯥꯎꯔꯛꯑꯅꯤꯀꯣ꯫ ꯑꯃ ꯅꯠꯇ꯭ꯔꯒ ꯑꯅꯤ ꯌꯥꯎꯔꯛꯄ ꯌꯥꯕ꯭ꯔꯥ ꯌꯦꯡꯁꯤꯀꯣ꯫ ꯑꯗꯨ ꯃꯊꯪꯗ ꯅꯦꯔꯦꯁꯟ ꯅꯠꯇ꯭ꯔꯒ ꯃꯦꯠꯆ ꯇꯧꯔꯛꯑꯒꯦ꯫ ꯐꯔꯦ, ꯑꯗꯨ ꯇꯥꯔꯒꯗꯤ ꯍꯧꯖꯤꯜꯂꯁꯦ꯫ ꯑꯦꯛꯖꯥꯝꯄꯜ ꯑꯃ ꯂꯧꯔꯒꯦ ꯀꯣ꯫ ꯑꯦꯛꯖꯥꯝꯄꯜꯁꯤꯗ ꯑꯩ ꯏꯝꯄꯦꯔꯦꯇꯤꯞ ꯁꯦꯟꯇꯦꯟꯁ ꯍꯥꯟꯅ ꯂꯧꯔꯒꯦ꯫ ꯏꯝꯄꯦꯔꯦꯇꯤꯞ ꯁꯦꯟꯇꯦꯟꯁꯁꯤ ꯀꯌꯥ ꯌꯥꯎꯗ꯭ꯔꯦꯕꯀꯣ꯫ ꯑꯗꯨꯅ ꯏꯝꯄꯦꯔꯦꯇꯤꯞ ꯁꯦꯟꯇꯦꯟꯁ, ꯌꯨ ꯑꯥꯔ, ꯑꯦꯛꯖꯥꯝꯄꯜꯅꯤꯀꯣ, you are requested, ꯍꯥ, you are requested to sit down ꯍꯥꯏꯕꯅꯦꯕ꯫ You are requested to sit down ꯍꯥꯏꯕ꯫ ꯑꯗꯨ ꯇꯥꯔꯒꯗꯤ ꯁꯤ ꯁꯦꯟꯇꯦꯟꯁꯁꯦ ꯏꯝꯄꯦꯔꯦꯇꯤꯞ ꯁꯦꯟꯇꯦꯟꯁꯅꯦꯕ꯫ ꯏꯝꯄꯦꯔꯦꯇꯤꯞ ꯁꯦꯟꯇꯦꯟꯁꯇ ꯄ꯭ꯂꯤꯖꯒꯨꯝꯕ ꯌꯥꯎꯔꯒꯗꯤ ꯑꯩꯅ ꯃꯃꯥꯡꯗ ꯀꯩ ꯍꯥꯏꯈ꯭ꯔꯦ? "You are requested" ꯑꯅ ꯍꯥꯏꯕꯤꯌꯨ ꯍꯥꯏꯕꯗꯣ꯫ ꯑꯗꯨꯒ ꯚꯥꯕꯇꯨꯒꯤ ꯃꯃꯥꯡꯗ ꯇꯨ ꯍꯥꯞꯄꯒ ꯂꯣꯏꯁꯜꯂꯣ ꯍꯥꯏꯕꯅꯦꯕ꯫ ꯇꯨ ꯁꯤꯠ ꯗꯥꯎꯟ ꯍꯥꯏꯗꯣꯏꯅꯦ꯫ ꯁꯨꯃꯥꯏꯅ ꯁꯤꯒꯤ "You are requested to sit down" ꯍꯥꯏꯁꯦ ꯀꯃꯥꯏꯅ ꯄꯦꯁꯤꯞꯇ, ꯑꯦꯛꯇꯤꯞꯇ ꯀꯃꯥꯏꯅ ꯑꯣꯟꯒꯗꯒꯦ ꯍꯥꯏꯕ ꯃꯇꯝꯗ "Please sit down" ꯍꯥꯏꯔ ꯂꯣꯏꯗꯣꯏꯅꯦꯕ꯫ ꯈꯪꯉꯤꯀꯣ? ꯑꯗꯨꯅ ꯄ꯭ꯂꯤꯖꯀꯨꯝꯕ ꯌꯥꯎꯔꯕ, ꯀꯥꯏꯟꯂꯤꯒꯨꯝꯕ ꯌꯥꯎꯔꯕ, ꯑꯗꯨ ꯇꯥꯔꯒꯗꯤ "You are requested" ꯍꯥꯏꯌꯣ꯫ ꯈꯪꯉꯤꯀꯣ? ꯃꯃꯥꯡꯗꯁꯨ ꯑꯩꯅ "It is time"ꯅ ꯍꯧꯕꯁꯨ ꯃꯌꯥꯝ ꯇꯥꯛꯈꯤꯗꯅ, "It is time"ꯅ ꯍꯧ ꯇꯥꯔꯒꯗꯤ "It is time"ꯅ ꯍꯧꯔꯛꯑꯅꯤ, ꯑꯗꯨꯒ ꯐꯣꯔ ꯍꯥꯞꯄꯒ ꯀꯥꯟꯅ ꯇꯝꯈꯤꯕꯗꯣ ꯃꯃꯥꯡꯒꯤ ꯚꯤꯗꯤꯑꯣꯁꯤꯡꯗ, ꯑꯗꯨꯁꯨ ꯑꯩ ꯇꯥꯛꯂꯛꯀꯦ ꯇꯧꯕꯅꯦ, ꯇꯥꯛꯑꯔꯣꯏꯒꯦ, ꯍꯟꯖꯤꯟ ꯍꯟꯖꯤꯟ ꯁꯨꯝ ꯌꯥꯝꯃꯅꯤꯀꯣ꯫ ꯁꯨꯝ ꯀꯩꯁꯨ ꯌꯥꯝꯗꯕ ꯄꯣꯠ ꯍꯟꯖꯤꯟ ꯍꯟꯖꯤꯟ ꯁꯨꯝ ꯇꯧ ꯂꯩꯕꯗꯨ ꯅꯨꯡꯉꯥꯏꯇ꯭ꯔꯦꯀꯣ꯫ ꯑꯗꯨ ꯇꯥꯔꯒꯗꯤ ꯁꯤꯗ ꯂꯩꯗꯣꯏꯁꯦ ꯀꯃꯥꯏꯅ ꯇꯧꯔꯅꯤ? ꯄ꯭ꯂꯤꯖ ꯍꯥꯞꯄꯣ ꯁꯤꯗꯗꯤ꯫ "You are requested" ꯍꯥꯏꯔꯕꯅꯤꯅ please ꯍꯥꯏꯔꯒ ꯀꯩ ꯍꯥꯏꯔꯅꯤ? "Please sit down" ꯍꯥꯏꯔꯛꯑꯅꯤ꯫ ꯁꯤꯠ ꯗꯥꯎꯟ꯫ ꯁꯨꯃꯥꯏꯅ ꯂꯣꯏꯗꯣꯏꯅꯦ꯫ ꯑꯗꯨꯅ ꯌꯨ ꯑꯥꯔ, ꯑꯩꯅ ꯄ꯭ꯂꯤꯖ ꯌꯥꯎ ꯇꯥꯔꯒꯗꯤ "You are requested" ꯍꯥꯏꯕꯗꯣ꯫ ꯑꯗꯨꯒ ꯁꯤꯒꯤ ꯚꯥꯞꯁꯤꯒꯤ ꯃꯃꯥꯡꯗ ꯇꯨ ꯍꯥꯞꯄꯒ ꯗꯥꯎꯟ, ꯁꯤꯠ ꯗꯥꯎꯟ ꯍꯥꯏꯔ ꯂꯣꯏꯕꯅꯦꯕ꯫ ꯌꯥꯔꯦꯀꯣ? ꯑꯗꯒꯤ ꯅꯦꯛꯁꯇ ꯑꯦꯛꯖꯥꯝꯄꯜ ꯑꯃꯒ ꯂꯧꯒꯦꯕꯀꯣ꯫ ꯁꯤ ꯑꯦꯛꯖꯥꯝꯄꯜ ꯂꯧꯔꯕ ꯃꯇꯝꯗ ꯁꯤꯗꯗꯤ ꯑꯃꯨꯛ ꯑꯩ ꯏꯟꯇꯔꯣꯒꯦꯇꯤꯞ ꯑꯃꯇꯪ ꯍꯥꯞꯄ, ꯏꯟꯇꯔꯣꯒꯦꯇꯤꯞ ꯍꯥꯞꯄꯛꯑꯒꯦꯕꯀꯣ꯫ ꯏꯟꯇꯔꯣꯒꯦꯇꯤꯞ ꯍꯥꯞꯄꯛꯑꯒꯦ, ꯑꯗꯨꯒ ꯑꯃꯨꯛ ꯌꯦꯡꯉꯁꯦ꯫ ꯏꯟꯇꯔꯣꯒꯦꯇꯤꯞꯇ ꯀꯩꯗꯧꯔꯦ? Was the letter written by Rima ꯍꯥꯏꯔꯁꯦꯕꯀꯣ꯫ ꯁꯤꯗ ꯍꯥꯏꯔꯤꯁꯦ ꯀꯩꯅꯣ? ꯁꯤꯗ ꯃꯁꯤꯒꯤ ꯐꯣꯝꯁꯤꯗ ꯂꯩꯔꯤꯕ ꯄꯣꯠꯁꯤ ꯌꯦꯡꯉꯣꯕ꯫ ꯈꯪꯉꯤꯀꯣ? ꯌꯦꯡꯉꯣ꯫ ꯁꯤꯗ ꯋꯥꯁ ꯅꯠꯇ꯭ꯔꯒ ꯋꯦꯌꯔ ꯍꯥꯏꯔꯅꯦꯕ꯫ ꯋꯦꯌꯔ ꯂꯩꯔꯅꯤ, ꯄ꯭ꯂꯁ ꯁꯕꯖꯦꯛ ꯂꯩꯔꯅꯤꯀꯣ꯫ ꯄ꯭ꯂꯁ ꯁꯕꯖꯦꯛ ꯂꯩꯔꯅꯤ, ꯑꯗꯨꯒ V3ꯅꯦꯕ ꯂꯩꯔꯤꯁꯦ꯫ ꯋꯥꯁ ꯅꯠꯇ꯭ꯔꯒ ꯋꯦꯌꯔ ꯂꯩꯔꯦꯗꯅꯀꯣ, ꯄ꯭ꯂꯁ V3 ꯂꯩꯔꯦꯗꯅ, ꯁꯕꯖꯦꯛ ꯂꯩꯔꯦ, V3ꯅꯦꯕ ꯂꯩꯔꯤꯁꯦ꯫ ꯁꯤꯒꯤ ꯇꯦꯟꯁꯁꯦ, ꯁꯤꯅ ꯍꯥꯏꯔꯤꯁꯦ ꯀꯩꯅꯣ ꯍꯥꯏꯕ ꯃꯇꯝꯗ ꯀꯣꯏꯁꯟ ꯃꯥꯔꯛ ꯌꯥꯎꯏꯀꯣ꯫ ꯁꯤ ꯀꯣꯏꯁꯟ ꯃꯥꯔꯛ ꯌꯥꯎꯔꯝꯒꯗꯧꯅꯤ, ꯌꯥꯎꯗꯕ ꯌꯥꯔꯣꯏꯀꯣ꯫ ꯀꯩꯅꯣꯅꯤꯅ, ꯀꯣꯏꯁꯟ ꯁꯦꯟꯇꯦꯟꯁꯅꯤꯅ ꯀꯣꯏꯁꯟ ꯃꯥꯔꯛ ꯌꯥꯎꯒꯗꯧꯅꯤ꯫ ꯋꯥꯔꯗ ꯆꯤꯊꯔꯝꯃꯒꯁꯨ ꯑꯩꯅ ꯀꯩꯒꯨꯝꯕ ꯍꯥꯏꯕꯗ ꯍꯥꯏꯕꯒ ꯏꯕꯒ ꯈꯦꯠꯅꯕ ꯂꯩꯕꯅꯤꯀꯣ꯫ ꯀꯩꯒꯨꯝꯕ ꯏꯔꯝꯕ ꯃꯇꯝ, ꯍꯥꯏꯗꯤ ꯍꯥꯏꯗꯣꯛꯈ꯭ꯔꯕ, ꯑꯗꯨꯒ ꯀꯣꯏꯁꯟ ꯃꯥꯔꯛꯁꯤꯅ ꯌꯥꯎꯔꯝꯗꯕꯒꯨꯝꯕ ꯌꯥꯎꯔꯛꯑꯒꯁꯨ, ꯀꯩꯗꯧꯔꯦ? ꯍꯥꯞꯀꯗꯕꯅꯤ꯫ ꯀꯣꯏꯁꯟ ꯃꯥꯔꯛ, ꯀꯣꯏꯁꯟ ꯁꯦꯟꯇꯦꯟꯁꯇꯗꯤ ꯀꯣꯏꯁꯟ ꯃꯥꯔꯛ ꯌꯥꯎꯗꯕ ꯌꯥꯗꯦꯕꯀꯣ꯫ ꯑꯗꯨꯗꯤ ꯐꯔꯦ, ꯑꯩꯅ ꯁꯤ ꯆꯤꯊꯔꯝꯃꯤꯁꯦ ꯑꯗꯨꯃꯥꯏꯅ꯫ ꯁꯤ ꯀꯩꯗꯧꯔꯦ? ꯁꯤꯒꯤ ꯄꯥꯁ ꯏꯟꯗꯤꯐꯤꯅꯤꯠ ꯑꯣꯏꯅ PIꯅꯦꯕ ꯀꯣ꯫ ꯑꯗꯨ ꯇꯥꯔꯒꯗꯤ ꯁꯤꯒꯤ ꯄ꯭ꯔꯖꯦꯟꯗ, ꯑꯦꯛꯇꯤꯞꯇ ꯀꯃꯥꯏꯅ ꯏꯒꯗꯒꯦ ꯁꯤ ꯌꯦꯡꯉꯁꯦꯕ꯫ ꯑꯦꯛꯇꯤꯞꯇꯗꯤ ꯀꯩꯗꯧꯔꯦ? ꯗꯤꯗ ꯍꯥꯏꯔꯛꯑꯅꯦꯕ꯫ ꯗꯤꯗ ꯅꯠꯇ꯭ꯔꯥ? ꯗꯤꯗ ꯍꯥꯏꯔꯛꯀꯗꯣꯏꯕ꯫ ꯗꯤꯗ ꯂꯩꯔꯦꯗꯅ, ꯑꯗꯨꯒ ꯁꯕꯖꯦꯛ ꯏꯔꯦꯗꯅ, ꯄ꯭ꯂꯁ ꯀꯩ ꯑꯣꯏꯔꯗꯕ? V1 ꯏꯗꯣꯏꯅꯦ꯫ ꯑꯗꯨꯒ ꯀꯣꯏꯁꯟ ꯃꯥꯔꯛ ꯍꯥꯞꯀꯗꯧꯅꯤ꯫ ꯁꯤꯅꯤ ꯄꯥꯁ ꯏꯟꯗꯤꯐꯤꯅꯤꯠꯇ ꯑꯣꯟꯕꯒꯤ ꯃꯑꯣꯡ꯫ ꯄꯥꯁ ꯏꯟꯗꯤꯐꯤꯅꯤꯠꯅꯤꯀꯣ ꯁꯦ, ꯄ꯭ꯔꯖꯦꯟꯗꯀꯣ꯫ ꯄꯥꯁ ꯏꯟꯗꯤꯐꯤꯅꯤꯠꯅꯤ ꯑꯦꯛꯇꯤꯞꯇ꯫ ꯐꯔꯦ, ꯑꯗꯨ ꯇꯥꯔꯒꯗꯤ ꯌꯦꯡꯉꯁꯦꯕ꯫ ꯁꯤꯗ ꯑꯩꯈꯣꯏꯅ ꯑꯣꯟꯗꯣꯏꯁꯦ ꯁꯤꯗ, ꯁꯤꯒꯤ ꯃꯑꯣꯡꯁꯤꯗ ꯑꯣꯟꯗꯣꯏ ꯅꯠꯇ꯭ꯔꯥ? ꯑꯗꯨ ꯇꯥꯔꯗꯤ ꯁꯕꯖꯦꯛ ꯗꯤꯗꯁꯤꯗꯤ ꯑꯗꯨꯝ ꯊꯝꯃꯣꯕꯀꯣ, ꯗꯤꯗ ꯂꯩꯔꯅꯤꯀꯣ, ꯗꯤꯗ ꯑꯗꯨꯝ ꯍꯥꯏꯔꯅꯤꯀꯣ꯫ ꯑꯗꯨꯒ ꯁꯕꯖꯦꯛꯁꯦ ꯀꯅꯥ ꯑꯣꯏꯔꯅꯤ? ꯁꯤꯒꯤ ꯔꯤꯃꯥꯁꯦ ꯑꯗꯨꯝ ꯑꯣꯏꯗꯣꯏ ꯅꯠꯇ꯭ꯔꯣ? ꯑꯗꯨ ꯇꯥꯔꯗꯤ ꯔꯤꯃꯥꯗꯣ ꯍꯥꯏꯔꯣ꯫ ꯗꯤꯗ ꯔꯤꯃꯥ ꯍꯥꯏꯔꯒ ꯀꯩ ꯑꯣꯏꯔꯅꯤ? ꯀꯩ ꯑꯣꯏꯒꯗꯣꯏꯕ? ꯗꯤꯗ ꯔꯤꯃꯥ ꯍꯥꯏꯔꯒ ꯃꯊꯪꯗ ꯀꯩꯅꯣ ꯂꯥꯛꯀꯗꯣꯏ ꯅꯠꯇ꯭ꯔꯣ? ꯚꯥꯔꯕ ꯂꯥꯛꯀꯗꯣꯏ ꯅꯠꯇ꯭ꯔꯣ? ꯁꯤꯒꯤ V1꯫ V1ꯗꯤ ꯀꯩꯅꯣ? ꯔꯥꯏꯠꯀꯤ V1ꯗꯤ ꯀꯩꯅꯣ? ꯔꯤꯇꯟꯒꯤ V1ꯗꯤ ꯀꯩꯅꯣ? ꯔꯥꯏꯠ ꯍꯥꯏꯔꯛꯑꯅꯦꯕ꯫ ꯑꯗꯨ ꯇꯥꯔꯒꯗꯤ did Rima write the letter ꯍꯥꯏꯔꯅꯤ꯫ ꯆꯤꯊꯤꯗꯣ ꯔꯤꯃꯥꯅ ꯏꯕ꯭ꯔꯥ ꯍꯥꯏꯅꯤ꯫ ꯀꯣꯏꯁꯟ ꯃꯥꯔꯛ ꯍꯥꯞꯄꯒ꯫ ꯌꯥꯔꯕ? ꯁꯨꯃꯥꯏꯅ ꯑꯣꯟꯕ꯫ Did Rima write the letter ꯍꯥꯏꯔꯛꯑꯅꯤ꯫ ꯑꯗꯨ ꯍꯣꯔꯦꯟ ꯄꯦꯁꯤꯞꯇꯗꯤ ꯀꯃꯥꯏꯅ ꯇꯧꯔꯅꯤ? ꯋꯥꯁꯅ ꯄꯥꯁ ꯑꯣꯏꯕꯒꯤ ꯋꯥꯁ ꯑꯣꯏꯔꯅꯤꯅ, ꯋꯥꯁ ꯑꯣꯔ ꯋꯦꯌꯔ ꯁꯕꯖꯦꯛ ꯂꯩꯔꯒꯅ V3 ꯑꯣꯏꯗꯣꯏ ꯅꯠꯇ꯭ꯔꯣ? ꯋꯥꯁ ꯗ ꯂꯦꯠ, ꯁꯤ ꯑꯣꯕꯖꯦꯛꯁꯤꯅ ꯁꯕꯖꯦꯛ ꯑꯣꯏꯔꯛꯀꯗꯣꯏ ꯅꯠꯇ꯭ꯔꯣ? ꯂꯦꯇꯔ ꯍꯥꯏꯔꯛꯑꯅꯤꯗꯅ꯫ V3ꯗꯤ ꯔꯤꯇꯟ ꯍꯥꯏꯔꯅꯤ, ꯕꯥꯏ ꯍꯥꯞꯄꯅꯤ ꯄ꯭ꯔꯤꯄꯣꯖꯤꯁꯟ ꯄꯦꯁꯤꯞ ꯑꯣꯏꯕꯒꯤ, ꯑꯗꯨꯒ ꯁꯤꯒꯤ ꯔꯤꯃꯥꯁꯤꯅ ꯁꯕꯖꯦꯛ, ꯀꯩꯅꯣ, ꯑꯣꯕꯖꯦꯛ ꯑꯣꯏꯔꯛꯀꯗꯣꯏꯅꯦ꯫ ꯕꯥꯏ ꯔꯤꯃꯥ ꯍꯥꯏꯕꯅꯦꯕꯀꯣ꯫ ꯑꯗꯨ ꯇꯥꯔꯒꯗꯤ ꯁꯤꯐꯧꯗ ꯆꯨꯝꯃꯦꯕ ꯁꯤꯒꯤ ꯃꯑꯣꯡꯁꯦ, ꯁꯨꯃꯥꯏꯅ ꯑꯣꯟꯕ ꯍꯩꯒꯗꯕ꯫ ꯈꯪꯉꯤꯀꯣ? ꯑꯗꯒꯤ ꯁꯤ ꯏꯟꯇꯔꯣꯒꯦꯇꯤꯞ ꯍꯥꯞꯈ꯭ꯔꯦꯗꯅ, ꯅꯦꯒꯦꯇꯤꯞ ꯑꯃꯇꯪ ꯍꯥꯞꯄꯝꯃꯁꯦꯕꯀꯣ, ꯃꯄꯨꯡ ꯐꯥꯅꯕ꯫ ꯅꯦꯒꯦꯇꯤꯞ ꯍꯥꯞꯄꯝꯃꯒꯦ꯫ ꯅꯦꯒꯦꯇꯤꯞꯇ ꯀꯩꯅꯣ? The work was not completed by him ꯍꯥꯏꯔꯁꯦ꯫ ꯁꯤꯅ ꯇꯥꯛꯏꯁꯦ ꯀꯩ ꯇꯦꯟꯁꯅꯣ ꯍꯥꯟꯅ ꯈꯪꯈꯤꯁꯦ ꯀꯣ꯫ ꯁꯤꯅ ꯇꯥꯛꯏꯁꯦ ꯀꯩꯅꯣ? ꯗ ꯋꯥꯔꯛ ꯍꯥꯏꯔꯦ, ꯁꯕꯖꯦꯛ ꯂꯩꯔꯦ, ꯄ꯭ꯂꯁ ꯋꯥꯁ ꯅꯠꯇ꯭ꯔꯒ ꯋꯥꯁ ꯂꯥꯛꯑꯦ, ꯄ꯭ꯂꯁ ꯅꯣꯠ ꯍꯥꯞꯄꯦ, ꯑꯗꯨꯒ ꯄ꯭ꯂꯁ V3 ꯍꯥꯞꯄꯦ ꯀꯣ꯫ ꯑꯗꯨ ꯇꯥꯔꯒꯗꯤ ꯁꯤꯒꯤ ꯇꯦꯟꯁꯁꯦ ꯀꯩ ꯑꯣꯏꯔꯗꯒꯦ ꯍꯥꯏꯕ ꯃꯇꯝꯗ ꯄ꯭ꯔꯖꯦꯟ, ꯄꯥꯁ ꯏꯟꯗꯤꯐꯤꯅꯤꯠ ꯑꯣꯏꯗꯣꯏꯅꯦꯕ꯫ ꯄꯥꯁ ꯏꯟꯗꯤꯐꯤꯅꯤꯠꯀꯤ, ꯄꯥꯁ ꯏꯟꯗꯤꯐꯤꯅꯤꯠ ꯑꯣꯏꯗꯣꯏꯅꯦꯕꯀꯣ, ꯅꯦꯒꯦꯇꯤꯞ ꯁꯦꯟꯇꯦꯟꯁ ꯑꯣꯏꯗꯣꯏꯅꯦꯕ꯫ ꯄꯥꯁ ꯏꯟꯗꯤꯐꯤꯅꯤꯠꯇꯤ ꯑꯣꯏꯖꯔꯦꯗꯅ, ꯄꯥꯁ ꯏꯟꯗꯤꯐꯤꯅꯤꯠꯀꯤ ꯅꯦꯒꯦꯇꯤꯞ ꯁꯦꯟꯇꯦꯟꯁ ꯑꯣꯏꯗꯣꯏꯅꯦꯕ꯫ ꯈꯪꯉꯦꯀꯣ? ꯑꯗꯨ ꯇꯥꯔꯒꯗꯤ ꯍꯧꯖꯤꯛ ꯄꯥꯁ ꯏꯟꯗꯤꯐꯤꯅꯤꯠꯇꯗꯤ ꯑꯦꯛꯇꯤꯞꯇ ꯀꯃꯥꯏꯅ ꯏ ꯍꯥꯏꯕꯗ, ꯅꯦꯒꯦꯇꯤꯞ ꯁꯦꯟꯇꯦꯟꯁꯇ ꯀꯃꯥꯏꯅ ꯏꯒꯦ ꯍꯥꯏꯕ ꯃꯇꯝꯗ, ꯁꯕꯖꯦꯛ ꯏꯔꯦꯗꯅ, ꯑꯗꯨꯒ ꯗꯤꯗ ꯍꯥꯞꯄꯛꯑꯅꯦꯕ꯫ ꯗꯤꯗ ꯍꯥꯏꯔꯒ ꯄ꯭ꯂꯁ ꯅꯣꯠ ꯍꯥꯞꯄꯅꯤ, ꯅꯦꯒꯦꯇꯤꯞ ꯑꯣꯏꯕꯒꯤ, ꯑꯗꯨꯒ ꯁꯤꯒꯤ V3ꯁꯦ V1 ꯑꯣꯏꯔꯅꯤ ꯀꯣ꯫ ꯁꯨꯃꯥꯏꯅ ꯑꯣꯟꯗꯣꯏꯕ꯫ ꯐꯔꯦ, ꯁꯨꯃꯥꯏꯅ ꯑꯣꯜꯂꯒ ꯏꯗꯣꯏꯅꯤꯅ ꯍꯧꯖꯤꯛ ꯍꯥꯏꯔꯛꯑꯁꯦꯕ꯫ ꯀꯃꯥꯏꯅ ꯇꯧꯒꯗꯒꯦ ꯁꯤ ꯌꯦꯡꯉꯁꯦꯕ꯫ ꯐꯔꯦ, ꯑꯗꯨꯗꯤ ꯁꯤꯒꯤ ꯍꯤꯝꯁꯤꯅ ꯃꯃꯥꯡ ꯀꯥꯔꯛꯀꯗꯣꯏ ꯅꯠꯇ꯭ꯔꯥ? ꯃꯃꯥꯡ ꯀꯥꯔꯛꯀꯗꯣꯏꯅꯦꯕ ꯍꯤꯝꯁꯤꯅ꯫ ꯍꯤꯝꯁꯤꯅ ꯃꯃꯥꯡ ꯀꯥꯔꯛꯀꯗꯣꯏꯅꯤꯅ ꯍꯤꯝꯁꯤꯒꯤ ꯃꯥꯒꯤ ꯁꯕꯖꯦꯛꯇꯤꯞ ꯀꯦꯁꯇꯤ ꯀꯩꯅꯣ? ꯍꯤ ꯂꯥꯛꯑꯅꯦꯕ꯫ ꯍꯤ ꯂꯥꯛꯑꯦꯗꯅ, ꯗꯤꯗ ꯍꯥꯞꯄꯣ ꯍꯥꯏꯕ ꯅꯠꯇ꯭ꯔꯣ? ꯗꯤꯗ ꯍꯥꯞꯄꯅꯤ, ꯅꯣꯠ ꯍꯥꯞꯄꯅꯤ, ꯑꯗꯨꯒ V1ꯗꯤ ꯀꯩꯅꯣ? ꯀꯝꯄ꯭ꯂꯤꯠꯀꯤꯗꯤ ꯀꯝꯄ꯭ꯂꯤꯠ ꯅꯪ ꯍꯥꯏꯔꯅꯦꯕꯀꯣ, LET, complete ꯏꯔꯅꯤꯗꯅ, ꯑꯗꯨꯒ ꯁꯤꯒꯤ ꯁꯕꯖꯦꯛꯁꯦ ꯂꯥꯛꯑꯅꯤ, ꯗ ꯋꯥꯔꯛ ꯍꯥꯏꯔꯅꯤ꯫ ꯁꯨꯃꯥꯏꯅ ꯑꯣꯟꯕ꯫ ꯍꯩꯒꯗ꯭ꯔꯣ ꯁꯤꯕꯣ? ꯁꯨꯃꯥꯏꯅ ꯑꯣꯟꯗꯣꯏꯅꯦꯕꯀꯣ, ꯄꯦꯁꯤꯞꯇ ꯑꯣꯟꯕꯁꯦ꯫ ꯑꯗꯒꯤ ꯃꯊꯪꯗ ꯑꯦꯛꯖꯥꯝꯄꯜ ꯑꯃꯒ ꯂꯧꯒꯦꯀꯣ꯫ ꯑꯃꯇꯪ ꯈꯔ ꯊꯨꯖꯤꯜꯂꯛꯑꯒꯦ꯫ The door was not opened by the guard ꯍꯥꯏꯔꯁꯦꯕ꯫ ꯁꯤꯗꯗꯤ ꯁꯤꯒꯤ ꯃꯃꯥꯡꯗ ꯇꯧꯔꯤꯁꯤꯒ ꯆꯞ ꯃꯥꯟꯅꯔꯦ꯫ ꯁꯤꯁꯨ ꯄꯥꯁ ꯏꯟꯗꯤꯐꯤꯅꯤꯠꯅꯤꯅ, ꯄꯥꯁ ꯏꯟꯗꯤꯐꯤꯅꯤꯠ ꯑꯣꯏꯕꯅꯤꯅ ꯍꯧꯖꯤꯛ ꯑꯩ ꯍꯥꯏꯔꯛꯑꯒꯦꯕ꯫ ꯁꯤꯗ ꯑꯣꯏꯔꯛꯀꯗꯣꯏꯁꯦ ꯀꯩꯅꯣ? ꯗ ꯒꯥꯔꯗ ꯀꯣ, ꯗ ꯒꯥꯔꯗ, ꯁꯤꯒꯤ ꯗꯤꯗ ꯍꯥꯞꯇꯣꯏ ꯅꯠꯇ꯭ꯔꯥ? Did not open the door ꯍꯥꯏꯔꯒ ꯂꯣꯏꯁꯤꯟꯗꯣꯏꯅꯦꯕ꯫ ꯈꯪꯉꯤꯀꯣ? ꯒ꯭ꯌꯥꯟ ꯇꯥꯕ꯭ꯔꯥ? ꯁꯤ ꯃꯃꯥꯡꯗ ꯍꯥꯏꯔꯒ ꯆꯞ ꯃꯥꯟꯅꯔꯦꯅ ꯑꯩ ꯍꯥꯏꯗ꯭ꯔꯦꯀꯣ꯫ ꯁꯤ ꯄꯥꯁ ꯏꯟꯗꯤꯐꯤꯅꯤꯠꯅꯤ, ꯅꯦꯒꯦꯇꯤꯞ ꯁꯦꯟꯇꯦꯟꯁꯇ꯫ ꯑꯗꯨ ꯇꯥꯔꯒꯗꯤ ꯄꯥꯁ ꯏꯟꯗꯤꯐꯤꯅꯤꯠ ꯅꯦꯒꯦꯇꯤꯞ ꯁꯦꯟꯇꯦꯟꯁꯇ ꯑꯦꯛꯇꯤꯞꯇ ꯀꯃꯥꯏꯅ ꯏꯒꯗꯒꯦ ꯍꯥꯏꯕ ꯃꯇꯝ ꯁꯤ ꯂꯩꯔꯦ꯫ ꯑꯗꯨ ꯇꯥꯔꯒꯗꯤ ꯁꯤꯗ ꯁꯤ ꯌꯦꯡꯉꯨꯀꯣ, ꯆꯨꯝꯕ꯭ꯔꯥ ꯌꯦꯡꯉꯨ, ꯀ꯭ꯔꯣꯁ ꯆꯦꯛ ꯇꯧꯔꯝꯕꯁꯨ ꯌꯥꯏꯗꯅ꯫ ꯗ ꯗꯣꯔ ꯍꯥꯏꯔꯗꯅ, the door was not opened by, the door was not opened by the guard. ꯍꯥꯏꯔꯒ ꯁꯨꯃꯥꯏꯅ ꯇꯧ, ꯁꯤꯐꯧ ꯇꯧꯁꯦꯕꯀꯣ꯫